ꯀꯟꯅ ꯆꯤꯡꯉ꯫ ꯍꯥꯏꯔꯣ꯫ ꯀꯣꯀꯤ ꯅꯣꯏꯗꯤꯅꯦ, ꯆꯨꯔꯨꯞ ꯆꯤꯡꯒꯨꯝ ꯆꯤꯡꯒꯦ, ꯈꯥꯏꯅꯤ ꯆꯥꯒꯨꯝ ꯆꯥꯒꯦ, ꯁꯤꯡꯖꯨ ꯑꯗꯨꯝ ꯆꯥꯊꯣꯛꯀꯦ꯫ ꯅꯈꯣꯏꯗꯤꯅꯦ, ꯑꯩꯈꯣꯏꯅ ꯀꯔꯤꯁꯨ ꯑꯣꯏꯅ ꯈꯟꯗꯦ, ꯁꯤ ꯃꯊꯤ ꯑꯣꯏꯅ ꯎꯏ꯫ ꯅꯈꯣꯏꯒꯨꯝꯕꯗꯤꯅꯦ, ꯑꯩꯅꯅꯦ, ꯅꯊꯤꯒꯨꯟꯗꯨꯗꯤ ꯖꯥꯇ꯭ꯔꯥ, ꯎꯅꯥꯅ ꯈꯦꯠꯄꯗ ꯌꯥꯜꯂꯝꯒꯅꯤ꯫ ꯑꯗꯨꯒꯤ ꯗꯣꯛꯇꯔꯗꯁꯨ ꯂꯥꯏꯌꯦꯡꯐꯝ ꯂꯩꯇꯗꯅ ꯅꯣꯏꯁꯦ ꯊꯤꯀꯨꯟ ꯄꯠꯂꯦꯁꯨ ꯍꯥꯏꯔꯦ꯫ ꯄꯠꯂꯝꯒꯅꯤ꯫ ꯅꯊꯤꯒꯨꯟꯗꯨꯗ ꯁꯦꯒꯥꯏꯔꯒ ꯕꯔ ꯕꯔ ꯄꯠꯂꯗꯤ ꯄꯦꯟꯀꯗꯕꯅꯤ ꯃꯩꯇꯩꯅ꯫ ꯀꯨꯀꯤ ꯎꯉꯥꯏ ꯃꯊꯨꯁ! ꯀꯨꯀꯤ! ꯀꯨꯀꯤ ꯎꯉꯥꯏ ꯃꯊꯨꯁ! ꯁꯥꯊꯨꯁ! ꯏꯕꯦꯝꯃ, ꯏꯆꯤꯟ ꯏꯅꯥꯎ ꯃꯩꯇꯩꯁꯤꯡ, ꯇꯦꯡꯅꯧꯄꯜ ꯗꯤꯁꯇ꯭ꯔꯤꯛꯇ ꯑꯩꯈꯣꯏ ꯉꯥꯏꯕꯁꯤ ꯀꯨꯏꯃꯟꯕꯒꯤ ꯑꯩꯈꯣꯏꯁꯤ ꯋꯥꯈ꯭ꯔꯦ꯫ ꯄ꯭ꯂꯤꯖ, ꯅꯣꯡꯃ ꯂꯥꯛꯑꯒ ꯑꯩꯈꯣꯏ ꯇꯧꯃꯤꯟꯅꯁꯦ꯫ ꯑꯩꯈꯣꯏ ꯎꯁꯤꯠꯄ ꯅꯠꯇꯦ, ꯅꯣꯏꯅ ꯑꯩꯈꯣꯏꯕꯨ ꯆꯦꯂꯦꯟꯖ ꯇꯧꯕꯅꯤꯅ ꯅꯣꯡꯃ ꯊꯦꯡꯃꯤꯟꯅꯁꯦ꯫ ꯉꯥꯏꯔꯒ ꯂꯩꯔꯦ꯫ ꯑꯣꯀꯦ, ꯂꯥꯛꯑꯣ꯫ 3 months later. ꯅꯍꯥꯟ BSF ꯀꯥꯡꯕꯨ ꯑꯃꯗ ꯀꯃꯥꯟꯗꯣ ꯂꯥꯛꯑꯒ ꯑꯩꯈꯣꯏꯒꯤ ꯕꯪꯀꯔꯕꯨ ꯊꯨꯒꯥꯏꯕꯤꯔꯦ꯫ ꯁꯤꯒꯤ ꯃꯣꯖꯥ ꯑꯆꯣꯠꯄ ꯅꯝꯊꯤꯕꯁꯦ ꯅꯣꯏꯒꯤ ꯄꯤꯕꯤꯔꯝꯃꯒꯦ, ꯐꯧꯗꯣꯛꯄꯤꯔꯝꯒꯦ꯫ ꯑꯩꯒꯤꯕꯨꯗꯤ ꯁꯤꯗ ꯑꯍꯥꯟꯕ ꯑꯅꯤ ꯊꯣꯡꯉꯦꯕꯀꯣ, ꯁꯤꯅ ꯌꯥꯔꯅꯤ꯫ ꯅꯣꯏꯗꯤ ꯕꯖꯥꯔꯗꯁꯨ ꯂꯥꯛꯄ ꯐꯪꯗ꯭ꯔꯕꯅꯤꯅ ꯃꯣꯖꯥ ꯇꯣꯡꯕ ꯉꯝꯃꯔꯣꯏ꯫ ꯁꯤꯒꯤ ꯅꯝꯊꯤꯕꯁꯦ ꯅꯣꯏ ꯁꯨꯔꯒ ꯑꯗꯨꯝ ꯊꯧꯅꯥ ꯖꯍꯧꯔꯣꯀꯣ꯫